ꯆꯨꯝꯃꯦ ꯌꯥꯝꯅ ꯆꯥꯎꯈꯠꯂꯝꯕ ꯀꯥꯡꯕꯨꯅꯤ ꯃꯈꯣꯏ ꯑꯩꯈꯣꯏ ꯌꯦꯡꯅꯕꯗ ꯌꯥꯝꯅ ꯍꯔꯥꯎꯕ ꯄꯣꯛꯏ. Thank you all. ꯃꯈꯣꯏ ꯑꯌꯥꯝꯕ ꯃꯣꯂꯤꯗꯦꯕꯤꯅ ꯏꯀꯣꯡꯅ ꯈꯨꯔꯨꯝꯖꯔꯤ. ꯑꯩꯅ ꯉꯁꯤ ꯃꯤꯌꯥꯝꯗ ꯊꯤꯖꯒꯗꯧꯔꯤꯕ ꯁꯩꯔꯦꯡ ꯑꯁꯤꯒꯤ ꯃꯃꯤꯡꯗꯤ ꯀꯨꯟ. ꯍꯧꯖꯔꯒꯦ ꯑꯩꯒꯤ ꯁꯩꯔꯦꯡ. ꯊꯥ ꯀꯨꯟ ꯂꯩꯉꯥꯏꯒꯤ ꯂꯩꯕꯥꯛꯄꯨꯗꯤ ꯀꯅꯥꯅꯤ ꯏꯁꯤꯡ ꯌꯥꯝꯅ ꯈꯧꯔꯥꯡꯉꯦ ꯅꯪꯒꯤ ꯏꯁꯤꯡ ꯑꯏꯪꯕ ꯈꯖꯤꯛꯇꯕꯨ ꯊꯛꯆꯒꯦ ꯇꯨꯡꯗ ꯊꯝꯕ ꯏꯁꯤꯡꯗꯤ ꯌꯥꯝꯅ ꯏꯪꯅ ꯍꯥꯎꯏꯗꯣꯏꯁꯤꯡ ꯌꯥꯝꯅ ꯈꯧꯔꯥꯡꯉꯦ ꯅꯪꯒꯤ ꯏꯁꯤꯡ ꯑꯏꯪꯕ ꯈꯖꯤꯛꯇꯕꯨ ꯊꯛꯆꯒꯦ ꯍꯥꯏꯕꯁꯤꯅꯤ. ꯃꯤꯌꯥꯝ ꯄꯨꯝꯅꯃꯛꯄꯨ ꯈꯨꯟꯗꯣꯡꯕꯝ ꯂꯟꯆꯦꯟꯕꯤꯅ ꯏꯀꯣꯡꯂꯣꯟꯅ ꯈꯨꯔꯨꯝꯖꯔꯤ. ꯑꯩ ꯉꯁꯤ ꯊꯤꯖꯒꯗꯧꯔꯤꯕ ꯁꯩꯔꯦꯡ ꯑꯁꯤꯒꯤ ꯃꯃꯤꯡꯗꯤ ꯇꯥꯎꯊꯈ꯭ꯔꯅꯤ. ꯀꯜꯂꯨ ꯌꯦꯜꯍꯧꯃꯤ ꯀꯜꯂꯨ ꯏꯔꯝꯗꯝ ꯇꯨꯡꯒꯤ ꯃꯤꯔꯣꯜ ꯇꯨꯡꯒꯤ ꯌꯨꯝꯕꯤꯔꯦꯟ ꯇꯨꯝꯅ ꯍꯧ ꯅꯣꯡꯃꯩꯅ ꯀꯥꯞꯇꯨꯅ ꯊꯥꯡꯅ ꯊꯤꯟꯗꯨꯅ ꯃꯔꯥꯜ ꯁꯤꯗꯨꯅ ꯃꯌꯥꯏ ꯀꯥꯕ ꯆꯤꯟꯖꯥꯛ ꯄꯤꯖꯗꯨꯅ ꯂꯩꯕꯥꯛ